ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯔꯥꯖ꯭ꯌ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯀꯥꯡꯂꯨꯞ ꯄꯨꯝꯅꯃꯛꯅ ꯋꯥꯔꯤ ꯁꯥꯟꯅꯗꯨꯅ ꯁꯥꯟꯇꯤ ꯄꯨꯔꯛꯅꯕ ꯍꯣꯠꯅꯃꯤꯟꯅꯁꯤ꯫ ꯏꯟꯗꯤꯌꯟ ꯃꯤꯇꯤꯑꯣꯔꯣꯂꯣꯖꯤꯀꯦꯜ ꯗꯤꯄꯥꯔꯠꯃꯦꯟꯠꯅ ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯂꯥꯛꯂꯤꯕ ꯅꯨꯃꯤꯠ ꯅꯤꯅꯤ ꯑꯁꯤꯗ ꯑꯀꯟꯕ ꯅꯣꯡ ꯆꯨꯒꯅꯤ ꯍꯥꯏꯅ ꯑꯣꯔꯦꯟꯖ ꯑꯦꯂꯔꯠ ꯂꯥꯎꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯎꯠꯇꯔ ꯄ꯭ꯔꯗꯦꯁꯀꯤ ꯍꯔꯗꯣꯏꯗ ꯀꯤꯂꯣꯃꯤꯇꯔ 594 ꯁꯥꯡꯕ ꯒꯪꯒꯥ ꯑꯦꯛꯁꯄ꯭ꯔꯦꯁꯋꯦ ꯁꯪꯒꯥꯔꯒꯅꯤ ꯑꯃꯁꯨꯡ ꯅꯣꯡꯆꯨꯞ ꯕꯦꯡꯒꯣꯜ ꯕꯤꯙꯥꯟ ꯁꯚꯥ ꯃꯤꯈꯜꯒꯤ ꯑꯅꯤꯁꯨꯕ ꯑꯃꯗꯤ ꯑꯔꯣꯏꯕ ꯇꯥꯡꯀꯛꯀꯤ ꯉꯁꯤ ꯚꯣꯠ ꯊꯥꯗꯅꯔꯤ꯫ ꯑꯌꯨꯛ ꯄꯨꯡ 9 ꯐꯥꯎꯕꯗ ꯚꯣꯠ ꯊꯥꯗꯕꯒꯤ ꯆꯥꯡ ꯆꯥꯗ 18.39 ꯑꯣꯏꯈꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯔꯥꯖ꯭ꯌ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯀꯥꯡꯂꯨꯞ ꯄꯨꯝꯅꯃꯛꯅ ꯋꯥꯔꯤ ꯁꯥꯟꯅꯗꯨꯅ ꯁꯥꯟꯇꯤ ꯄꯨꯔꯛꯅꯕ ꯍꯣꯠꯅꯃꯤꯟꯅꯁꯤ꯫ ꯁ꯭ꯔꯤ ꯈꯦꯝꯆꯥꯟꯅ ꯍꯥꯏ, ꯁꯔꯀꯥꯔꯅꯁꯨ ꯖꯤꯔꯤꯕꯥꯝ ꯌꯥꯎꯅ ꯔꯥꯖ꯭ꯌ ꯑꯁꯤꯒꯤ ꯃꯐꯝ ꯀꯌꯥꯗ ꯆꯠꯇꯨꯅ ꯋꯥꯔꯤ ꯁꯥꯟꯅꯕꯒꯤ ꯊꯕꯛ ꯆꯠꯊꯔꯤ꯫ ꯃꯨꯈ꯭ꯌ ꯃꯟꯇ꯭ꯔꯤꯅ ꯍꯥꯏ, ꯃꯅꯤꯄꯨꯔꯗ ꯇꯪꯗꯨ ꯂꯩꯇꯥꯕ ꯃꯅꯤꯄꯨꯔ ꯑꯃ, ꯀꯝꯃꯨꯅꯤꯇꯤ 36ꯅ ꯄꯨꯟꯅ ꯈꯨꯟꯗꯥꯔꯤꯕ ꯃꯅꯤꯄꯨꯔꯁꯦ ꯏꯪꯅ ꯆꯤꯛꯅ ꯑꯩꯈꯣꯏꯒꯤ ꯄꯨꯔꯛꯁꯤ ꯍꯥꯏꯕ ꯇꯥꯔꯒꯗꯤ, ꯃꯅꯤꯄꯨꯔꯗ ꯈꯨꯟꯗꯥꯃꯤꯟꯅꯔꯤꯕ ꯑꯩꯈꯣꯏ ꯃꯁꯦꯟꯒꯤ ꯃꯔꯛꯇ ꯐꯝꯃꯤꯟꯅꯔꯒ ꯋꯥꯔꯤ ꯁꯥꯔꯒ ꯑꯃꯒꯤ ꯑꯃꯒꯤ ꯑꯋꯥꯠ ꯑꯄꯥ ꯀꯌꯥꯗꯨ ꯃꯦꯟꯈꯠꯅꯔꯀꯥꯟꯗ ꯑꯩꯈꯣꯏꯒꯤ ꯊꯥꯖꯅꯗꯕ ꯂꯩꯕꯗꯨ ꯃꯦꯟꯈꯠꯁꯤ ꯍꯥꯏꯅ ꯈꯟꯅꯔꯀꯥꯟꯗ ꯇꯣꯉꯥꯟ ꯇꯣꯉꯥꯟꯕ ꯆꯤꯡꯒꯤ ꯖꯒꯥꯗ ꯑꯩꯈꯣꯏ ꯄꯨꯟꯅ ꯆꯠꯄ ꯍꯧꯈꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯂꯪꯊꯕꯥꯜ ꯕꯤꯙꯥꯟ ꯁꯚꯥ ꯀꯦꯟꯗ꯭ꯔꯒꯤ ꯃꯅꯨꯡ ꯆꯟꯕ ꯍꯧꯔꯩꯕꯤ ꯋꯥꯇꯔ ꯁꯄ꯭ꯂꯥꯏ ꯁ꯭ꯀꯤꯝꯒꯤ ꯑꯣꯒꯃꯦꯟꯇꯦꯁꯟ, ꯆꯥꯖꯤꯡ ꯀꯔꯥꯡ ꯋꯥꯇꯔ ꯁꯄ꯭ꯂꯥꯏ ꯁ꯭ꯀꯤꯝ, ꯅꯔꯥꯟ ꯀꯣꯟꯖꯤꯟ ꯃꯌꯥꯏ ꯂꯩꯀꯥꯏꯗ ꯁꯥꯕ ꯆꯤꯡꯈꯥꯡ ꯀꯝꯃ꯭ꯌꯨꯅꯤꯇꯤ ꯍꯣꯜ ꯌꯥꯎꯅ ꯇꯣꯉꯥꯟ ꯇꯣꯉꯥꯟꯕ ꯄ꯭ꯔꯣꯖꯦꯛꯠꯁꯤꯡ ꯁꯪꯒꯥꯈꯤ꯫ ꯊꯧꯔꯝꯗꯨꯗ ꯀꯦꯟꯗ꯭ꯔ ꯑꯁꯤꯒꯤ MLA ꯀꯔꯥꯝ ꯁ꯭ꯌꯥꯝ ꯑꯃꯁꯨꯡ ꯁꯔꯀꯥꯔꯒꯤ ꯑꯣꯐꯤꯁꯤꯌꯦꯜꯁꯤꯡ ꯁꯔꯨꯛ ꯌꯥꯈꯤ꯫ ꯀꯣꯇꯨ ꯑꯃꯗꯤ ITLF ꯑꯅꯤꯒꯤ ꯃꯊꯛꯇ ꯁꯨ ꯃꯣꯇꯣ ꯀꯣꯒꯅꯤꯖꯦꯟꯁ ꯑꯃ ꯂꯧꯈꯠꯄꯤꯅꯕ ꯁꯥꯏꯀ꯭ꯂꯤꯁ ꯃꯥꯂꯦꯝ ꯊꯣꯉꯥꯝꯅ ꯁꯨꯄ꯭ꯔꯤꯝ ꯀꯣꯔꯠꯀꯤ ꯆꯤꯐ ꯖꯁꯇꯤꯁꯇ ꯑꯏꯕ ꯆꯦꯔꯣꯜ ꯄꯤꯁꯤꯟꯗꯨꯅ ꯋꯥꯀꯠꯈ꯭ꯔꯦ ꯍꯥꯏꯔꯤ꯫ ꯏꯟꯗꯤꯌꯟ ꯃꯤꯇꯤꯑꯣꯔꯣꯂꯣꯖꯤꯀꯦꯜ ꯗꯤꯄꯥꯔꯠꯃꯦꯟꯠꯅ ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯂꯥꯛꯂꯤꯕ ꯅꯨꯃꯤꯠ ꯅꯤꯅꯤ ꯑꯁꯤꯗ ꯑꯀꯟꯕ ꯅꯣꯡ ꯆꯨꯒꯅꯤ ꯍꯥꯏꯅ ꯑꯣꯔꯦꯟꯖ ꯑꯦꯂꯔꯠ ꯂꯥꯎꯊꯣꯛꯈ꯭ꯔꯦ꯫ ꯕꯤꯚꯥꯒ ꯑꯁꯤꯅ ꯍꯥꯏ, ꯃꯅꯤꯄꯨꯔ, ꯑꯁꯥꯝ, ꯅꯥꯒꯥꯂꯦꯟ, ꯃꯤꯖꯣꯔꯥꯝ, ꯃꯦꯘꯥꯂꯌ, ꯇ꯭ꯔꯤꯄꯨꯔꯥ ꯑꯃꯁꯨꯡ ꯁꯤꯛꯀꯤꯝꯗ ꯑꯈꯥꯛ ꯑꯔꯥꯎ ꯌꯥꯎꯅ ꯑꯀꯟꯕ ꯅꯣꯡ ꯆꯨꯒꯅꯤ ꯑꯃꯔꯣꯝꯗ, ꯍꯤꯃꯥꯆꯜ ꯄ꯭ꯔꯗꯦꯁ, ꯄꯟꯖꯥꯕ, ꯆꯥꯟꯗꯤꯒꯔ, ꯍꯔꯤꯌꯥꯅꯥ, ꯗꯦꯜꯂꯤ, ꯎꯠꯇꯔꯥꯈꯟꯗ, ꯕꯤꯍꯥꯔ ꯑꯃꯁꯨꯡ ꯖꯔꯈꯟꯗ ꯉꯁꯤ ꯑꯈꯥꯛ ꯑꯔꯥꯎ ꯌꯥꯎꯅ ꯅꯣꯡ ꯀꯟꯅ ꯆꯨꯔꯕ ꯌꯥꯏ ꯍꯥꯏꯔꯤ꯫ ꯆꯇꯤꯁꯒꯔ, ꯎꯠꯇꯔ ꯄ꯭ꯔꯗꯦꯁ, ꯀꯔꯅꯥꯇꯛ, ꯖꯝꯃꯨ ꯑꯦꯟ ꯀꯥꯁꯃꯤꯔ, ꯂꯗꯥꯈ, ꯀꯦꯔꯂꯥ, ꯃꯥꯍꯦ, ꯃꯙ꯭ꯌ ꯄ꯭ꯔꯗꯦꯁ ꯑꯃꯁꯨꯡ ꯕꯤꯗꯔꯚ ꯂꯝꯗꯝꯗ ꯂꯥꯛꯀꯗꯧꯔꯤꯕ ꯅꯨꯃꯤꯠ ꯅꯤꯅꯤꯗ ꯑꯈꯥꯛ ꯑꯔꯥꯎ ꯌꯥꯎꯅ ꯅꯣꯡ ꯆꯨꯔꯕ ꯌꯥꯏ꯫ ꯑꯟꯙ꯭ꯔ ꯄ꯭ꯔꯗꯦꯁꯀꯤ ꯁꯃꯨꯗ꯭ꯔ ꯈꯣꯡꯕꯥꯟ, ꯇꯦꯂꯪꯒꯅꯥ, ꯀꯔꯅꯥꯇꯛꯀꯤ ꯁꯃꯨꯗ꯭ꯔ ꯈꯣꯡꯕꯥꯟ, ꯔꯥꯌꯜꯁꯤꯃꯥ, ꯇꯥꯃꯤꯜ ꯅꯥꯗ, ꯄꯨꯗꯨꯆꯦꯔꯤ ꯑꯃꯁꯨꯡ ꯀꯔꯥꯏꯀꯜꯗꯁꯨ ꯂꯥꯛꯀꯗꯧꯔꯤꯕ ꯅꯨꯃꯤꯠ ꯍꯨꯝꯅꯤꯗ ꯃꯁꯤꯒ ꯃꯥꯟꯅꯕ ꯐꯤꯚꯝ ꯃꯥꯌꯣꯛꯅꯔꯕ ꯌꯥꯏ ꯍꯥꯏꯔꯤ꯫ ꯃꯔꯛ ꯑꯁꯤꯗ, ꯏꯟꯗꯤꯌꯥ ꯃꯤꯇꯤꯑꯣꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯅ ꯍꯥꯏꯔꯤ, ꯃꯅꯤꯄꯨꯔꯒꯤ ꯃꯐꯝ ꯑꯌꯥꯝꯕꯗ ꯉꯁꯤ ꯑꯈꯥꯛ ꯑꯔꯥꯎ ꯌꯥꯎꯅ ꯅꯣꯡ ꯆꯨꯔꯕ ꯌꯥꯏ꯫ ꯁꯦꯟꯇꯔ ꯑꯁꯤꯅ ꯊꯣꯛꯄ ꯆꯦꯔꯣꯜ ꯑꯃꯗ ꯍꯥꯏ, ꯃꯐꯝ ꯈꯔꯗꯗꯤ ꯄꯨꯡꯗ ꯀꯤꯂꯣꯃꯤꯇꯔ 30ꯗꯒꯤ 40 ꯐꯥꯎꯕ ꯌꯥꯡꯅ ꯁꯤꯠꯄ ꯅꯨꯡꯁꯤꯠꯀ ꯂꯣꯏꯅꯅ ꯅꯣꯡ ꯀꯟꯅ ꯆꯨꯔꯕ ꯌꯥꯏ꯫ ꯐꯤꯚꯝ ꯑꯁꯤ ꯂꯥꯛꯀꯗꯧꯔꯤꯕ ꯅꯨꯃꯤꯠ ꯍꯨꯝꯅꯤꯗꯁꯨ ꯃꯥꯌꯣꯛꯅꯔꯕ ꯌꯥꯏ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯎꯠꯇꯔ ꯄ꯭ꯔꯗꯦꯁꯀꯤ ꯍꯥꯔꯗꯣꯏꯗ ꯀꯤꯂꯣꯃꯤꯇꯔ 594 ꯁꯥꯡꯕ ꯒꯪꯒꯥ ꯑꯦꯛꯁꯄ꯭ꯔꯦꯁꯋꯦ ꯁꯪꯒꯥꯔꯒꯅꯤ꯫ ꯂꯨꯄꯥ ꯀꯣꯇꯤ 36,230 ꯆꯪꯅ ꯄꯥꯏꯈꯠꯈꯤꯕ ꯑꯦꯛꯁꯄ꯭ꯔꯦꯁꯋꯦ ꯑꯁꯤꯅ ꯃꯤꯔꯠꯇꯒꯤ ꯄ꯭ꯔꯌꯥꯒꯔꯥꯖ ꯐꯥꯎꯔꯒ ꯖꯤꯂꯥ 12 ꯁꯝꯅꯍꯜꯂꯒꯅꯤ꯫ ꯁ꯭ꯔꯤ ꯃꯣꯗꯤꯅ ꯉꯁꯤ ꯑꯌꯨꯛ ꯕꯔꯥꯅꯁꯤꯗ ꯂꯩꯕ ꯁ꯭ꯔꯤ ꯀꯥꯁꯤ ꯕꯤꯁ꯭ꯋꯥꯅꯥꯊ ꯃꯟꯗꯤꯔꯗ ꯆꯠꯇꯨꯅ ꯑꯉꯥꯡꯁꯤꯡꯒ ꯋꯥꯔꯤ ꯁꯥꯟꯅꯈꯤ꯫ ꯃꯍꯥꯛꯅ ꯂꯥꯏ ꯈꯨꯔꯨꯝꯕ ꯂꯥꯛꯄ ꯚꯛꯇꯁꯤꯡꯒꯁꯨ ꯎꯅꯈꯤ꯫ ꯄ꯭ꯔꯙꯥꯟ ꯃꯟꯇ꯭ꯔꯤꯅ ꯉꯔꯥꯡ ꯕꯔꯥꯅꯁꯤꯗ ꯂꯨꯄꯥ ꯀꯣꯇꯤ 6,350 ꯔꯣꯝꯒꯤ ꯇꯣꯉꯥꯟ ꯇꯣꯉꯥꯟꯕ ꯄ꯭ꯔꯣꯖꯦꯛꯁꯤꯡ ꯈꯔꯒꯤꯅ ꯁꯪꯒꯥꯈꯤ, ꯈꯔꯒꯤꯅ ꯎꯔꯦꯞ ꯎꯌꯨꯡ ꯇꯝꯈꯤ꯫ ꯄ꯭ꯔꯣꯖꯦꯛꯁꯤꯡ ꯑꯗꯨꯒꯤ ꯃꯅꯨꯡꯗ ꯔꯦꯜ, ꯂꯝꯕꯤ, ꯏꯁꯤꯡ, ꯑꯅꯥ ꯂꯥꯌꯦꯡ, ꯂꯝꯀꯣꯏꯕ ꯑꯃꯁꯨꯡ ꯏꯟꯐ꯭ꯔꯥꯁ꯭ꯇ꯭ꯔꯛꯆꯔꯒ ꯃꯔꯤ ꯂꯩꯅꯕ ꯄ꯭ꯔꯣꯖꯦꯛꯁꯤꯡ ꯌꯥꯎꯔꯤ꯫ ꯄ꯭ꯔꯙꯥꯟ ꯃꯟꯇ꯭ꯔꯤꯅ ꯑꯅꯧꯕ ꯑꯃ꯭ꯔꯤꯠ ꯚꯥꯔꯠ ꯑꯦꯛꯁꯄ꯭ꯔꯦꯁ ꯇ꯭ꯔꯦꯟ ꯑꯅꯤꯁꯨ ꯂꯝꯊꯥꯈꯤ ꯑꯃꯁꯨꯡ ꯑꯇꯣꯞꯄ ꯔꯦꯜ ꯄ꯭ꯔꯣꯖꯦꯛ ꯈꯔꯒꯤꯅ ꯎꯔꯦꯞ ꯎꯌꯨꯡ ꯇꯝꯈꯤ꯫ ꯃꯍꯥꯛꯀꯤ ꯂꯣꯛ ꯁꯚꯥ ꯀꯦꯟꯗ꯭ꯔꯗ ꯄꯥꯡꯊꯣꯛꯄ ꯃꯍꯤꯂꯥ ꯁꯝꯃꯦꯂꯟꯒꯤ ꯊꯧꯔꯝꯗ ꯄ꯭ꯔꯣꯖꯦꯛꯁꯤꯡ ꯑꯗꯨ ꯁꯪꯒꯥꯈꯤ ꯑꯃꯁꯨꯡ ꯎꯔꯦꯞ ꯎꯌꯨꯡ ꯇꯝꯈꯤ꯫ ꯊꯧꯔꯝꯗꯨꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯆꯥꯎꯈꯠꯂꯕ ꯚꯥꯔꯠ ꯑꯃ ꯑꯣꯏꯍꯟꯅꯕ ꯍꯣꯠꯅꯕꯗ ꯅꯨꯄꯤꯁꯤꯡꯒꯤ ꯁꯛꯇꯤ ꯑꯁꯤ ꯈ꯭ꯋꯥꯏꯗꯒꯤ ꯃꯄꯥꯡꯒꯜ ꯀꯟꯕ ꯌꯨꯝꯕꯤ ꯑꯃꯅꯤ ꯍꯥꯏꯅ ꯂꯧꯏ ꯑꯃꯁꯨꯡ ꯂꯩꯕꯥꯛ ꯑꯁꯤꯒꯤ ꯊꯧꯁꯤꯜ ꯊꯧꯔꯥꯡꯁꯤꯡ ꯁꯦꯝꯕꯗ ꯅꯨꯄꯤꯁꯤꯡꯕꯨ ꯍꯦꯟꯅ ꯁꯔꯨꯛ ꯌꯥꯍꯟꯅꯕ ꯃꯍꯥꯛꯀꯤ ꯁꯔꯀꯥꯔꯅ ꯑꯆꯦꯠꯄ ꯐꯤꯔꯦꯞ ꯑꯃꯒ ꯂꯣꯏꯅꯅ ꯍꯣꯠꯅꯔꯤ꯫ ꯂꯣꯛ ꯁꯚꯥ ꯑꯃꯁꯨꯡ ꯂꯦꯖꯤꯁꯂꯦꯇꯤꯚ ꯑꯦꯁꯦꯝꯕ꯭ꯂꯤꯁꯤꯡꯗ ꯅꯨꯄꯤꯁꯤꯡꯒꯤꯗꯃꯛ ꯁꯤꯠ ꯈꯥꯛꯇꯨꯅ ꯊꯝꯕ ꯉꯝꯅꯕ ꯌꯥꯎꯅ ꯖꯥꯇꯤꯒꯤ ꯑꯣꯏꯕ ꯑꯆꯧꯕ ꯄꯥꯟꯗꯝꯁꯤꯡ ꯐꯪꯅꯕ ꯍꯣꯠꯅꯕꯗ ꯅꯨꯄꯤꯁꯤꯡꯅ ꯑꯆꯧꯕ ꯊꯧꯗꯥꯡ ꯂꯧꯅꯕꯁꯨ ꯄ꯭ꯔꯙꯥꯟ ꯃꯟꯇ꯭ꯔꯤꯅ ꯇꯛꯁꯤꯟꯈꯤ꯫ ꯀꯣꯡꯒ꯭ꯔꯦꯁ, ꯁꯃꯥꯖꯋꯥꯗꯤ ꯄꯥꯔꯇꯤ ꯑꯃꯁꯨꯡ ꯇ꯭ꯔꯤꯅꯃꯨꯜ ꯀꯣꯡꯒ꯭ꯔꯦꯁꯀꯨꯝꯕ ꯏꯃꯨꯡ ꯃꯅꯨꯡ ꯑꯃꯠꯇꯅ ꯁꯛꯇꯤ ꯄꯥꯏꯕ ꯔꯥꯖꯅꯤꯇꯤ ꯗꯣꯜꯁꯤꯡꯅ ꯅꯨꯄꯤꯁꯤꯡꯒꯤꯗꯃꯛ ꯁꯤꯠ ꯈꯥꯛꯇꯨꯅ ꯊꯝꯕꯒꯤ ꯊꯧꯁꯤꯜꯗ ꯑꯌꯦꯠ ꯑꯄꯟ ꯄꯤꯔꯤ ꯍꯥꯏꯅꯁꯨ ꯄ꯭ꯔꯙꯥꯟ ꯃꯟꯇ꯭ꯔꯤꯅ ꯐꯣꯡꯗꯣꯛꯈꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯅꯣꯡꯆꯨꯞ ꯕꯦꯡꯒꯣꯜ ꯕꯤꯙꯥꯟ ꯁꯚꯥ ꯃꯤꯈꯜꯒꯤ ꯑꯅꯤꯁꯨꯕ ꯑꯃꯗꯤ ꯑꯔꯣꯏꯕ ꯇꯥꯡꯀꯛꯀꯤ ꯉꯁꯤ ꯚꯣꯠ ꯊꯥꯗꯅꯔꯤ꯫ ꯇꯥꯡꯀꯛ ꯑꯁꯤꯗ ꯖꯤꯂꯥ ꯇꯔꯦꯠ, ꯀꯣꯜꯀꯇꯥ, ꯍꯥꯎꯔꯥ, ꯅꯥꯗꯤꯌꯥ, ꯅꯣꯔꯊ 24 ꯄꯔꯒꯅꯥꯁ, ꯁꯥꯎꯊ 24 ꯄꯔꯒꯅꯥꯁ, ꯍꯨꯒ꯭ꯂꯤ ꯑꯃꯁꯨꯡ ꯄꯨꯔꯕ ꯕꯔꯙꯃꯥꯟꯒꯤ ꯕꯤꯙꯥꯟ ꯁꯚꯥ ꯀꯦꯟꯗ꯭ꯔ 142ꯗ ꯃꯤꯈꯜ ꯄꯥꯡꯊꯣꯛꯂꯤ꯫ ꯅꯨꯃꯤꯗꯥꯡꯋꯥꯏꯔꯝ ꯄꯨꯡ 6 ꯐꯥꯎꯕ ꯚꯣꯠ ꯊꯥꯗꯅꯒꯅꯤ꯫ ꯉꯁꯤ ꯑꯌꯨꯛ ꯄꯨꯡ 9 ꯐꯥꯎꯕꯗ ꯚꯣꯠ ꯊꯥꯗꯕꯒꯤ ꯆꯥꯡ ꯆꯥꯗ 18.39 ꯑꯣꯏꯈꯤ꯫ ꯇꯥꯡꯀꯛ ꯑꯁꯤꯗ ꯑꯍꯥꯟꯕ ꯑꯣꯏꯅ ꯚꯣꯇꯔ ꯆꯜꯂꯕ ꯃꯤꯑꯣꯏ 4,12,000 ꯌꯥꯎꯅ ꯄꯨꯟꯅ ꯚꯣꯇꯔ ꯀꯣꯇꯤ 3 ꯂꯥꯈ 22ꯅ ꯃꯤꯔꯦꯞ 1,448ꯒꯤ ꯃꯔꯥꯏꯕꯛ ꯂꯦꯞꯀꯅꯤ꯫ ꯃꯤꯈꯜ ꯑꯁꯤ ꯅꯤꯌꯣꯝ ꯆꯨꯝꯅ ꯑꯃꯁꯨꯡ ꯁꯥꯟꯇꯤ ꯑꯣꯏꯅ ꯄꯥꯡꯊꯣꯛꯄ ꯉꯝꯅꯕ ꯁꯦꯟꯇ꯭ꯔꯦꯜ ꯑꯥꯔꯝ ꯄꯨꯂꯤꯁ ꯐꯣꯔꯁꯀꯤ ꯀꯝꯄꯅꯤ 2,500 ꯌꯥꯎꯅ ꯀ꯭ꯋꯤꯛ ꯔꯦꯁꯄꯣꯟꯁ ꯇꯤꯝ 6,000 ꯍꯦꯟꯕꯅ ꯄꯣꯂꯤꯡ ꯁ꯭ꯇꯦꯁꯟꯁꯤꯡ ꯆꯦꯛꯁꯤꯟꯅ ꯉꯥꯛ ꯁꯦꯜꯂꯤ꯫ ꯄꯣꯂꯤꯡ ꯁ꯭ꯇꯦꯁꯟ ꯈꯨꯗꯤꯡꯃꯛꯇ CCTV camera ꯈꯤꯟꯗꯨꯅ ꯑꯣꯐꯤꯁꯤꯌꯦꯜꯁꯤꯡꯅ ꯀꯨꯞꯅ ꯌꯦꯡꯁꯤꯜꯂꯤ꯫ ꯆꯤꯐ ꯏꯂꯦꯛꯇꯣꯔꯦꯜ ꯑꯣꯐꯤꯁꯥꯔ ꯃꯅꯣꯖ ꯀꯨꯃꯥꯔ ꯑꯒꯔꯋꯥꯜꯅ ꯍꯥꯏ, ꯉꯁꯤ ꯃꯤꯈꯜ ꯄꯥꯡꯊꯣꯛꯂꯤꯕ ꯄꯣꯂꯤꯡ ꯁ꯭ꯇꯦꯁꯟꯁꯤꯡꯒꯤ ꯃꯅꯨꯡꯗ ꯆꯥꯗ 30ꯗꯤ ꯏꯔꯥꯡ ꯊꯣꯛꯄ ꯌꯥꯕ ꯄꯣꯂꯤꯡ ꯁ꯭ꯇꯦꯁꯟꯁꯤꯡꯅꯤ ꯍꯥꯏꯅ ꯃꯁꯛ ꯈꯪꯗꯣꯛꯂꯦ꯫ ꯄꯟꯕ ꯌꯥꯏ, ꯊꯥ ꯑꯁꯤꯒꯤ 23ꯗ ꯄꯥꯡꯊꯣꯛꯈꯤꯕ ꯔꯥꯖ꯭ꯌ ꯑꯁꯤꯒꯤ ꯑꯍꯥꯟꯕ ꯇꯥꯡꯀꯛꯀꯤ ꯃꯤꯈꯜꯗ ꯆꯥꯗ 93.19ꯒꯤ ꯆꯥꯡꯗ ꯚꯣꯠ ꯊꯥꯗꯅꯈꯤ꯫ ꯅꯣꯡꯆꯨꯞ ꯕꯦꯡꯒꯣꯜ, ꯀꯦꯔꯂꯝ, ꯑꯁꯥꯝ, ꯇꯥꯃꯤꯜ ꯅꯥꯗ ꯑꯃꯁꯨꯡ ꯌꯨꯅꯤꯌꯟ ꯇꯦꯔꯤꯇꯣꯔꯤ ꯄꯨꯗꯨꯆꯦꯔꯤꯒꯤ ꯚꯣꯠ ꯃꯁꯤꯡ ꯃꯦ 4ꯗ ꯊꯤꯒꯅꯤ꯫ ꯒꯨꯖꯔꯥꯠ ꯃ꯭ꯌꯨꯅꯤꯁꯤꯄꯥꯜ ꯀꯣꯔꯄꯣꯔꯦꯁꯟ 17ꯀꯤ ꯃꯅꯨꯡꯗ ꯃꯤꯈꯜ ꯄꯥꯡꯊꯣꯛꯈꯤꯕ ꯃ꯭ꯌꯨꯅꯤꯁꯤꯄꯥꯜ ꯀꯣꯔꯄꯣꯔꯦꯁꯟ 15ꯃꯛꯇ BJPꯅ ꯃꯥꯏ ꯄꯥꯛꯈ꯭ꯔꯦ꯫ ꯊꯥ ꯑꯁꯤꯒꯤ 26ꯇ ꯄꯥꯡꯊꯣꯛꯈꯤꯕ ꯃꯤꯈꯜ ꯑꯗꯨꯗ ꯃꯣꯔꯕꯤ ꯑꯃꯁꯨꯡ ꯄꯣꯔꯕꯟꯗꯔ ꯃ꯭ꯌꯨꯅꯤꯁꯤꯄꯥꯜ ꯀꯣꯔꯄꯣꯔꯦꯁꯟꯒꯤ ꯁꯤꯠ 52ꯃꯛ BJPꯅ ꯐꯪꯈ꯭ꯔꯦ꯫ ꯔꯥꯖ꯭ꯌꯒꯤ ꯏꯂꯦꯛꯁꯟ ꯀꯃꯤꯁꯟꯒꯤ ꯆꯦꯔꯣꯜ ꯑꯃꯅ ꯍꯥꯏ, BJPꯅ ꯑꯍꯃꯦꯗꯕꯥꯗ, ꯁꯨꯔꯠ, ꯕꯗꯣꯗꯔꯥ, ꯔꯥꯖꯀꯣꯠ, ꯖꯥꯝꯅꯒꯔ, ꯚꯥꯕꯅꯒꯔ, ꯒꯥꯟꯙꯤꯙꯥꯝ, ꯁꯨꯔꯦꯟꯗ꯭ꯔꯅꯒꯔ, ꯃꯍꯦꯁꯅꯥ, ꯑꯥꯅꯟꯗ, ꯅꯗꯤꯌꯥ, ꯅꯕꯁꯥꯔꯤ ꯑꯃꯁꯨꯡ ꯕꯥꯄꯤꯗ ꯆꯥꯎꯅ ꯃꯥꯏ ꯄꯥꯛꯂꯦ꯫ ꯁꯤꯠ 192 ꯂꯩꯕ ꯑꯍꯃꯦꯗꯕꯥꯗ ꯃ꯭ꯌꯨꯅꯤꯁꯤꯄꯥꯜ ꯀꯣꯔꯄꯣꯔꯦꯁꯟꯗ BJPꯅ ꯁꯤꯠ 160 ꯐꯪꯈꯤ꯫ ꯕꯤꯔꯣꯙꯤ ꯀꯣꯡꯒ꯭ꯔꯦꯁꯅ ꯁꯤꯠ 32 ꯐꯪꯈꯤ꯫ ꯁꯤꯠ 120 ꯂꯩꯕ ꯁꯨꯔꯠ ꯃ꯭ꯌꯨꯅꯤꯁꯤꯄꯥꯜ ꯀꯣꯔꯄꯣꯔꯦꯁꯟꯗ BJPꯅ ꯁꯤꯠ 115 ꯐꯪꯈꯤ꯫ ꯑꯥꯝ ꯑꯥꯗꯃꯤ ꯄꯥꯔꯇꯤꯅ ꯁꯤꯠ ꯃꯔꯤ ꯑꯃꯁꯨꯡ ꯀꯣꯡꯒ꯭ꯔꯦꯁꯅ ꯑꯃ ꯐꯪꯈꯤ꯫ ꯍꯤꯃꯥꯆꯜ ꯄ꯭ꯔꯗꯦꯁꯀꯤ ꯈꯣꯡꯆꯠꯇ ꯂꯩꯔꯤꯕꯤ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯔꯣꯍꯇꯥꯡꯗ ꯂꯩꯕ ꯑꯇꯜ ꯇꯅꯦꯜꯗ ꯆꯠꯀꯅꯤ ꯇꯧꯔꯝꯕ ꯑꯗꯨ ꯅꯣꯡ ꯆꯤꯡꯒꯤ ꯐꯤꯕꯝ ꯐꯠꯇꯕꯗꯒꯤ ꯇꯣꯛꯈ꯭ꯔꯦ꯫ ꯁꯔꯀꯥꯔꯒꯤ ꯄꯥꯎꯅ ꯍꯥꯏ, ꯅꯨꯡꯁꯤꯠ ꯀꯟꯅ ꯁꯤꯠꯄ ꯑꯃꯗꯤ ꯅꯣꯡ ꯑꯃꯗꯤ ꯎꯟ ꯇꯥꯕꯒꯤ ꯆꯥꯡ ꯍꯦꯟꯖꯤꯜꯂꯛꯄ ꯌꯥꯕꯒꯤ ꯐꯤꯕꯝ ꯂꯩꯕꯗꯒꯤ ꯔꯥꯁꯇ꯭ꯔꯄꯇꯤꯒꯤ ꯈꯣꯡꯆꯠ ꯑꯁꯤ ꯇꯣꯛꯈꯤꯕꯅꯤ꯫ ꯍꯥꯟꯅꯗꯤ ꯔꯥꯁꯇ꯭ꯔꯄꯇꯤꯅ ꯑꯇꯜ ꯇꯅꯦꯜꯗ ꯆꯠꯇꯨꯅ ꯃꯐꯝ ꯑꯗꯨꯗ ꯃꯊꯧ ꯇꯧꯔꯤꯕ ꯕꯣꯔꯗꯔ ꯔꯣꯗꯁ ꯑꯣꯔꯒꯅꯥꯏꯖꯦꯁꯟꯁꯤꯡꯒꯤ ꯑꯣꯐꯤꯁꯤꯌꯦꯜꯁꯤꯡꯒ ꯋꯥꯔꯤ ꯁꯥꯟꯅꯅꯕ ꯊꯧꯔꯥꯡ ꯇꯧꯔꯝꯕꯅꯤ꯫ ꯑꯣꯔꯤꯁꯥꯒꯤ ꯁꯨꯟꯗꯔꯒꯔ ꯖꯤꯂꯥꯒꯤ ꯅꯦꯁꯅꯦꯜ ꯍꯥꯏꯋꯦ 143ꯒꯤ ꯆꯥꯟꯗꯤꯄꯣꯁ ꯈꯨꯡꯒꯪ ꯃꯅꯥꯛꯇ ꯉꯔꯥꯡ ꯅꯨꯃꯤꯗꯥꯡ ꯊꯣꯛꯈꯤꯕ ꯂꯝꯕꯤꯒꯤ ꯈꯨꯗꯣꯡꯊꯤꯕ ꯊꯧꯗꯣꯛ ꯑꯃꯗ ꯃꯤꯑꯣꯏ ꯃꯔꯤ ꯁꯤꯔꯦ, ꯃꯤꯑꯣꯏ 20 ꯍꯦꯟꯅ ꯑꯁꯣꯛ ꯑꯄꯟ ꯅꯪꯂꯦ꯫ ꯑꯁꯣꯛꯄꯁꯤꯡ ꯑꯗꯨꯒꯤ ꯃꯅꯨꯡꯗ ꯃꯤꯑꯣꯏ ꯃꯔꯤꯒꯤ ꯐꯤꯕꯝ ꯂꯨꯅ ꯂꯩꯔꯤ꯫ ꯊꯧꯗꯣꯛ ꯑꯗꯨ ꯔꯨꯔꯀꯦꯂꯥꯗꯒꯤ ꯖꯩꯄꯨꯔ ꯇꯝꯅ ꯂꯥꯛꯄ ꯕꯁ ꯑꯃꯒ ꯇ꯭ꯔꯛ ꯑꯃꯒ ꯊꯦꯡꯖꯤꯟꯅꯕꯗꯒꯤ ꯊꯣꯛꯈꯤꯕꯅꯤ꯫ 15ꯁꯨꯕ ꯗꯦꯜꯂꯤ ꯏꯟꯇꯔꯅꯦꯁꯅꯦꯜ ꯐꯤꯜꯝ ꯐꯦꯁꯇꯤꯚꯦꯜ 2026 ꯃꯊꯪ ꯊꯥꯒꯤ 4ꯗꯒꯤ ꯍꯧꯔꯒꯅꯤ꯫ ꯐꯦꯁꯇꯤꯚꯦꯜ ꯑꯁꯤ ꯃꯊꯪ ꯊꯥꯒꯤ 8 ꯐꯥꯎꯕ ꯆꯠꯊꯒꯅꯤ꯫ IGNCA ꯑꯃꯁꯨꯡ ꯑꯝꯕꯦꯗꯀꯔ ꯏꯟꯇꯔꯅꯦꯁꯅꯦꯜ ꯁꯦꯟꯇꯔꯗ ꯄꯥꯡꯊꯣꯛꯀꯗꯕ ꯐꯤꯜꯝ ꯐꯦꯁꯇꯤꯚꯦꯜ ꯑꯁꯤꯗ ꯆꯥꯏꯅꯥ, ꯔꯁꯤꯌꯥ ꯑꯃꯁꯨꯡ ꯑꯐ꯭ꯔꯤꯀꯥꯅꯆꯤꯡꯕ ꯂꯩꯕꯥꯛꯁꯤꯡꯒꯤ ꯃꯃꯤꯡ ꯂꯩꯔꯕ ꯐꯤꯜꯝ ꯀꯌꯥ ꯎꯠꯀꯗꯧꯔꯤ꯫ ꯇꯣꯉꯥꯟ ꯇꯣꯉꯥꯟꯕ ꯂꯩꯕꯥꯛꯁꯤꯡꯒꯤ ꯀꯂꯥ ꯁꯪꯁꯀ꯭ꯔꯤꯇꯤꯒ ꯃꯔꯤ ꯂꯩꯅꯕ ꯐꯤꯜꯝ ꯀꯌꯥꯁꯨ ꯎꯠꯇꯨꯅ ꯃꯥꯂꯦꯝꯒꯤ ꯑꯣꯏꯅ ꯁꯤꯅꯦꯃꯥꯒꯤ ꯂꯝꯗ ꯑꯅꯧꯕ ꯃꯍꯥꯎ ꯑꯃ ꯄꯤꯅꯅꯕ ꯍꯣꯠꯅꯔꯤ꯫ IPL ꯀ꯭ꯔꯤꯀꯦꯠꯇ ꯃꯨꯝꯕꯥꯏ ꯏꯟꯗꯤꯌꯟꯁ ꯑꯃꯁꯨꯡ ꯁꯟꯔꯥꯏꯖꯔꯁ ꯍꯥꯏꯗ꯭ꯔꯕꯥꯗ ꯉꯁꯤ ꯃꯨꯝꯕꯥꯏꯒꯤ ꯋꯥꯡꯈꯦꯗꯦ ꯁ꯭ꯇꯦꯗꯤꯌꯝꯗ ꯁꯥꯟꯅꯒꯅꯤ꯫ ꯃꯦꯆ ꯑꯁꯤ ꯉꯁꯤ ꯅꯨꯃꯤꯗꯥꯡ ꯄꯨꯡ 7:30ꯗꯒꯤ ꯍꯧꯒꯅꯤ꯫ ꯍꯧꯈꯤꯕ ꯑꯍꯤꯡꯗ ꯅ꯭ꯌꯨ ꯆꯥꯟꯗꯤꯒꯔꯗ ꯁꯥꯟꯅꯈꯤꯕ ꯃꯦꯆ ꯑꯃꯗ ꯔꯥꯖꯁꯊꯥꯟ ꯔꯣꯌꯦꯜꯁꯅ ꯄꯟꯖꯥꯕ ꯀꯤꯡꯁꯄꯨ ꯋꯤꯀꯦꯠ 6ꯇ ꯊꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯔꯥꯖ꯭ꯌ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯀꯥꯡꯂꯨꯞ ꯄꯨꯝꯅꯃꯛꯅ ꯋꯥꯔꯤ ꯁꯥꯟꯅꯗꯨꯅ ꯁꯥꯟꯇꯤ ꯄꯨꯔꯛꯅꯕ ꯍꯣꯠꯅꯃꯤꯟꯅꯁꯤ꯫ ꯏꯟꯗꯤꯌꯥ ꯃꯤꯇꯤꯑꯣꯔꯣꯂꯣꯖꯤꯀꯦꯜ ꯗꯤꯄꯥꯔꯠꯃꯦꯟꯠꯅ ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯁꯤꯡꯗ ꯂꯥꯛꯂꯤꯕ ꯅꯨꯃꯤꯠ ꯅꯤꯅꯤ ꯑꯁꯤꯗ ꯑꯀꯟꯕ ꯅꯣꯡ ꯆꯨꯒꯅꯤ ꯍꯥꯏꯅ ꯑꯣꯔꯦꯟꯖ ꯑꯦꯂꯔꯠ ꯂꯥꯎꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯎꯠꯇꯔ ꯄ꯭ꯔꯗꯦꯁꯀꯤ ꯍꯥꯔꯗꯣꯏꯗ ꯀꯤꯂꯣꯃꯤꯇꯔ 594 ꯁꯥꯡꯕ ꯒꯪꯒꯥ ꯑꯦꯛꯁꯄ꯭ꯔꯦꯁꯋꯦ ꯁꯪꯒꯥꯔꯒꯅꯤ꯫ ꯑꯃꯁꯨꯡ ꯅꯣꯡꯆꯨꯞ ꯕꯦꯡꯒꯣꯜ ꯕꯤꯙꯥꯟ ꯁꯚꯥ ꯃꯤꯈꯜꯒꯤ ꯑꯅꯤꯁꯨꯕ ꯑꯃꯗꯤ ꯑꯔꯣꯏꯕ ꯇꯥꯡꯀꯛꯀꯤ ꯚꯣꯠ ꯉꯁꯤ ꯊꯥꯗꯅꯔꯤ꯫ ꯉꯁꯤ ꯑꯌꯨꯛ ꯄꯨꯡ 9 ꯐꯥꯎꯕꯗ ꯚꯣꯠ ꯊꯥꯗꯕꯒꯤ ꯆꯥꯡ ꯆꯥꯗ 18.39 ꯑꯣꯏꯈꯤ꯫ ꯄꯥꯎ ꯂꯣꯏꯖꯔꯦ꯫